ꯉꯁꯤ ꯄꯣꯏꯅꯨꯒꯤ 7ꯅꯤ ꯄꯥꯟꯕ ꯇꯥꯡ 27 ꯊꯥ 11 2025 ꯏꯪ ꯁꯒꯣꯜꯁꯦꯟ ꯅꯨꯃꯤꯠ ꯑꯁꯤꯒꯤ ꯑꯣꯏꯕ ꯔꯥꯁꯤꯐꯜ ꯃꯤꯌꯥꯝꯗ ꯄꯥꯎꯗꯝꯖꯔꯤ꯫ ꯑꯍꯥꯟꯕ ꯑꯣꯏꯅ ꯃꯦꯁ ꯔꯥꯁꯤꯒꯤ ꯐꯜ, ꯂꯧꯁꯤꯡ ꯐꯨꯗꯣꯛꯄ ꯈꯔ ꯋꯥꯔꯕꯁꯨ ꯑꯃꯗꯤ ꯑꯌꯦꯠꯄ ꯈꯔ ꯆꯦꯜꯂꯕꯁꯨ ꯅꯤꯡꯕꯗꯤ ꯊꯨꯡꯒꯅꯤ꯫ ꯑꯐꯕ ꯃꯤꯡꯆꯠ ꯐꯪꯒꯅꯤ꯫ ꯊꯧꯔꯝ ꯁꯤꯟꯗꯣꯛꯄ ꯍꯩꯒꯅꯤ꯫ ꯂꯩꯁꯥ ꯄꯥꯈꯪꯒꯤ ꯑꯣꯏꯅ ꯅꯤꯡꯖꯕ ꯊꯨꯡꯒꯅꯤ꯫ ꯊꯧꯅꯤ ꯄꯣꯠꯂꯝ ꯂꯩ ꯍꯤꯒꯣ꯫ ꯕ꯭ꯔꯤꯁ ꯔꯥꯁꯤꯒꯤ ꯐꯜ, ꯑꯉꯟꯕꯗꯗꯤ ꯑꯅꯧꯕ ꯊꯕꯛ ꯄꯥꯡꯗꯕ ꯐꯩ꯫ ꯇꯉꯥꯏ ꯐꯗ꯭ꯔꯕꯗꯤ ꯅꯊꯛ ꯊꯣꯡꯕꯒꯤ ꯄꯥꯎꯇꯥꯛ ꯂꯧ꯫ ꯊꯦꯡꯂꯞꯅ ꯃꯤ ꯄꯥꯏꯕ ꯀꯣꯛꯆꯗꯨꯅ ꯊꯧ ꯄꯥꯡꯕ ꯌꯥꯔꯅꯤ꯫ ꯂꯩꯁꯥ ꯄꯥꯈꯪꯒꯤ ꯑꯣꯏꯅ ꯅꯤꯡꯕ ꯈꯖꯤꯛ ꯊꯨꯡꯒꯅꯤ꯫ ꯊꯧꯅꯤ ꯄꯣꯠꯂꯝ ꯂꯩ ꯍꯤꯒꯣꯛ꯫ ꯃꯤꯊꯨꯟ ꯔꯥꯁꯤꯒꯤ ꯐꯜ, ꯄꯥꯏꯔꯛꯀꯤ ꯂꯧꯁꯤꯡ ꯆꯥꯎꯕꯅ ꯃꯤꯀꯣꯛ ꯊꯣꯡꯕ ꯄꯥꯝꯂꯕꯗꯤ ꯅꯤꯡꯍꯟꯅꯗꯅ ꯃꯥꯡꯂꯣꯝꯗ ꯆꯪꯁꯤꯜꯂꯨ꯫ ꯅꯆꯥ ꯅꯅꯥꯏ ꯂꯣꯏꯅꯕ ꯀꯥꯟꯅꯒꯅꯤ꯫ ꯈꯨꯠꯇꯤ ꯆꯥꯎꯈꯤꯅꯨ꯫ ꯂꯩꯁꯥ ꯄꯥꯈꯪꯒꯤ ꯑꯣꯏꯅ ꯅꯨꯡꯁꯤꯕꯅ ꯆꯥꯜꯂꯤ꯫ ꯊꯧꯅꯤ ꯄꯣꯠꯂꯝ ꯂꯩ ꯑꯉꯧꯕ ꯁꯪꯒꯣꯝ꯫ ꯀꯔꯀ ꯔꯥꯁꯤꯒꯤ ꯐꯜ, ꯅꯨꯡꯊꯤꯟ ꯄꯨꯡ 3 ꯐꯥꯎꯕ ꯑꯐꯕ ꯈꯣꯡꯁꯥ ꯂꯩꯒꯅꯤ꯫ ꯍꯛꯆꯥꯡ ꯅꯨꯡꯉꯥꯏꯖꯒꯅꯤ꯫ ꯊꯥꯖꯗꯅ ꯅꯛꯅꯕꯅꯗꯤ ꯍꯨꯟꯗꯨꯅ ꯉꯥꯡꯕꯤꯒꯅꯤ꯫ ꯋꯥ ꯐꯪꯅꯕ ꯌꯥꯎꯔꯨꯅꯨ꯫ ꯂꯩꯁꯥ ꯄꯥꯈꯪꯒꯤ ꯑꯣꯏꯅ ꯅꯤꯡꯕ ꯃꯄꯥ ꯆꯥꯒꯅꯤ꯫ ꯊꯧꯅꯤ ꯄꯣꯠꯂꯝ ꯂꯩ ꯑꯁꯪꯕ ꯀꯤꯁꯃꯤꯁ꯫ ꯁꯤꯡꯍ ꯔꯥꯁꯤꯒꯤ ꯐꯜ, ꯅꯤꯡꯖꯕ ꯊꯨꯡꯒꯅꯤ꯫ ꯑꯐꯕ ꯊꯕꯛꯁꯤꯡꯗꯤ ꯄꯟꯊꯗꯅ ꯄꯥꯡꯍꯧꯕ ꯐꯒꯅꯤ꯫ ꯍꯥꯟꯅꯒꯨꯝ ꯑꯐꯥ ꯑꯐꯨꯟꯒꯤ ꯊꯕꯛꯇꯗꯤ ꯌꯥꯎꯔꯨꯅꯨ꯫ ꯍꯟꯊꯕꯕꯨꯁꯨ ꯍꯟꯊꯅ ꯈꯟꯒꯅꯨ꯫ ꯂꯩꯁꯥ ꯄꯥꯈꯪꯒꯤ ꯑꯣꯏꯅ ꯃꯥꯏ ꯄꯥꯛꯀꯅꯤ꯫ ꯊꯧꯅꯤ ꯄꯣꯠꯂꯝ ꯂꯩ ꯅꯥꯄꯨ ꯀꯤꯁꯃꯤꯁ꯫ ꯀꯟꯌꯥ ꯔꯥꯁꯤ ꯐꯜ, ꯑꯉꯝ ꯑꯊꯧꯅ ꯁꯤꯡꯊꯥꯕ ꯌꯥꯕ ꯌꯥꯅ ꯆꯥꯟꯕꯤꯒꯅꯤ꯫ ꯅꯆꯥꯛ ꯅꯔꯟ ꯉꯁꯤꯁꯨ ꯆꯥꯎꯈꯠꯍꯟꯕ ꯉꯝꯖꯒꯅꯤ꯫ ꯅꯤꯡꯍꯟꯅꯗꯕꯅ ꯑꯐꯕ ꯊꯕꯛ ꯀꯟꯕꯒꯤ ꯅꯨꯡꯉꯥꯏꯒꯅꯤ꯫ ꯂꯩꯁꯥ ꯄꯥꯈꯪꯒꯤ ꯑꯣꯏꯅ ꯃꯔꯤ ꯍꯦꯟꯅ ꯐꯒꯠꯀꯅꯤ꯫ ꯊꯧꯅꯤ ꯄꯣꯠꯂꯝ ꯂꯩ ꯑꯉꯧꯕ꯫ ꯇꯨꯂ ꯔꯥꯁꯤꯒꯤ ꯐꯜ, ꯏꯁꯥꯒꯤꯇ ꯈꯜꯍꯧꯁꯤ, ꯑꯩꯅ ꯉꯝꯗ ꯌꯥꯗꯦ ꯈꯟꯒꯅꯨ꯫ ꯈꯣꯡꯐꯝ ꯑꯃ ꯑꯅꯤ ꯍꯟꯗꯣꯛꯄ ꯃꯥꯏꯊꯤꯕ ꯅꯠꯇꯦ꯫ ꯂꯟ ꯃꯥꯡꯍꯟꯗꯕꯁꯤ ꯇꯨꯡꯒꯤ ꯃꯥꯏ ꯄꯥꯛꯄꯅꯤ꯫ ꯂꯩꯁꯥ ꯄꯥꯈꯪꯒꯤ ꯑꯣꯏꯅ ꯄꯨꯛꯆꯦꯜ ꯆꯥꯎꯊꯣꯛꯎ꯫ ꯊꯧꯅꯤ ꯄꯣꯠꯂꯝ ꯂꯩ ꯆꯤꯅꯤ ꯑꯉꯥꯡꯕ꯫ ꯕ꯭ꯔꯤꯁꯤꯛ ꯔꯥꯁꯤꯒꯤ ꯐꯜ, ꯅꯨꯡꯊꯤꯟ ꯄꯨꯡ 3 ꯐꯥꯎꯕ ꯆꯥꯎꯅ ꯀꯥꯟꯅꯒꯗꯕ ꯈꯣꯡꯁꯥ ꯂꯩ꯫ ꯋꯥꯅꯣꯝ ꯊꯧꯅꯣꯝ ꯀꯥꯟꯅꯒꯅꯤ꯫ ꯋꯥꯐꯪꯅꯕ ꯌꯦꯠꯅꯕꯗꯤ ꯃꯇꯥꯡ ꯏꯆꯥ ꯆꯥꯈꯤꯔꯣꯏ꯫ ꯂꯩꯁꯥ ꯄꯥꯈꯪꯒꯤ ꯑꯣꯏꯅ ꯑꯁꯥ ꯆꯥꯎꯒꯅꯤ꯫ ꯊꯧꯅꯤ ꯄꯣꯠꯂꯝ ꯂꯩ ꯑꯁꯪꯕ ꯍꯤꯒꯣꯛ꯫ ꯙꯅꯨ ꯔꯥꯁꯤꯒꯤ ꯐꯜ, ꯂꯩꯖꯕ ꯂꯧꯁꯤꯡ ꯐꯨꯗꯣꯛꯄ ꯋꯥꯕ ꯑꯃꯗꯤ ꯈꯨꯠ ꯆꯥꯎꯕ ꯃꯇꯥꯡ ꯆꯥꯗ꯭ꯔꯕꯁꯨ ꯊꯥꯖꯗꯕ ꯃꯔꯝꯗꯒꯤ ꯀꯥꯟꯅꯕꯗꯤ ꯁꯣꯏꯗꯅ ꯐꯪꯒꯅꯤ꯫ ꯌꯦꯡꯅꯕ ꯂꯥꯛꯁꯤꯟꯒꯅꯤ, ꯊꯥꯖꯧ꯫ ꯂꯩꯁꯥ ꯄꯥꯈꯪꯒꯤ ꯑꯣꯏꯅ ꯃꯔꯤ ꯍꯥꯟꯅꯒꯨꯝ ꯐꯩ꯫ ꯊꯧꯅꯤ ꯄꯣꯠꯂꯝ ꯂꯩ ꯑꯉꯧꯕ꯫ ꯃꯀꯔ ꯔꯥꯁꯤꯒꯤ ꯐꯜ, ꯄꯨꯛꯅꯤꯡ ꯅꯨꯡꯉꯥꯏꯕ, ꯏꯃꯨꯡ ꯃꯅꯨꯡ ꯋꯥ ꯇꯥꯅꯕꯅ ꯍꯦꯟꯅ ꯆꯥꯎꯈꯠꯄ ꯅꯨꯃꯤꯠꯅꯤ꯫ ꯅꯆꯥ ꯅꯅꯥꯏꯒꯤ ꯌꯥꯏꯐꯕ ꯑꯃꯗꯤ ꯄꯥꯡꯅꯤꯡꯕ ꯊꯕꯛ ꯄꯥꯡꯕꯒꯤ ꯍꯔꯥꯎꯖꯒꯅꯤ꯫ ꯂꯩꯁꯥ ꯄꯥꯈꯪꯒꯤ ꯑꯣꯏꯅ ꯂꯥꯏꯕꯛ ꯐꯒꯅꯤ꯫ ꯊꯧꯅꯤ ꯄꯣꯠꯂꯝ ꯂꯩ ꯑꯉꯥꯡꯕ꯫ ꯀꯨꯝꯚ ꯔꯥꯁꯤꯒꯤ ꯐꯜ, ꯅꯈꯥ ꯊꯥꯕꯅ ꯅꯊꯛ ꯊꯣꯡꯕꯗ ꯂꯥꯟꯅ ꯄꯥꯎꯊꯣꯛꯄꯤꯕ ꯑꯃꯗꯤ ꯄꯣꯔꯝ ꯁꯤꯟꯕ ꯍꯩꯕ ꯋꯥꯠꯄ ꯅꯨꯃꯤꯠꯅꯤ꯫ ꯊꯧꯅꯥ ꯐꯨꯗꯣꯛꯄꯅ ꯊꯕꯛꯇꯤ ꯄꯥꯡꯒꯅꯤ꯫ ꯂꯩꯁꯥ ꯄꯥꯈꯪꯒꯤ ꯑꯣꯏꯅ ꯈꯖꯤꯛ ꯅꯨꯡꯉꯥꯏꯒꯅꯤ꯫ ꯊꯧꯅꯤ ꯄꯣꯠꯂꯝ ꯂꯩ ꯑꯁꯪꯕ, ꯀꯤꯁꯃꯤꯁ꯫ ꯏꯔꯣꯏ ꯂꯣꯏꯕ ꯑꯣꯏꯅ ꯃꯤꯅ ꯔꯥꯁꯤꯒꯤ ꯐꯜ, ꯅꯆꯥ ꯅꯅꯥꯏꯒꯤ ꯃꯇꯦꯡ ꯂꯧꯕꯅ ꯅꯨꯡꯊꯤꯟ ꯄꯨꯡ 3 ꯐꯥꯎꯕ ꯊꯣꯏꯅ ꯀꯥꯟꯅꯖꯒꯅꯤ꯫ ꯑꯆꯨꯝꯕꯅ ꯈꯨꯠꯂꯥꯏ ꯑꯣꯏꯅꯁꯨ ꯆꯪꯁꯤꯟꯕ ꯌꯥꯒꯅꯤ꯫ ꯌꯦꯠꯅꯕꯗꯤ ꯌꯥꯎꯔꯨꯅꯨ꯫ ꯂꯩꯁꯥ ꯄꯥꯈꯪꯒꯤ ꯑꯣꯏꯅ ꯅꯤꯡꯖꯕ ꯊꯨꯡꯒꯅꯤ꯫ ꯊꯧꯅꯤ ꯄꯣꯠꯂꯝ ꯂꯩ ꯍꯤꯒꯣꯛ꯫ ꯊꯧꯅꯤ ꯄꯣꯠꯂꯝꯁꯤꯡ ꯑꯁꯤ ꯏꯁꯥꯅ ꯅꯤꯡꯖꯕ ꯂꯥꯏꯗ ꯁꯣꯏꯗꯅ ꯀꯠꯄꯤꯌꯨ, ꯃꯍꯩ ꯐꯪꯖꯒꯅꯤ꯫ ꯃꯇꯥꯡ ꯑꯁꯤꯗ ꯂꯣꯏꯖꯔꯦ ꯃꯌꯥꯝꯗ ꯄꯤꯖꯕ ꯉꯁꯤꯒꯤ ꯑꯣꯏꯕ ꯔꯥꯁꯤꯐꯜ꯫ ꯄꯨꯝꯅꯃꯛꯄꯨ ꯑꯃꯨꯛꯀ ꯍꯟꯅ ꯈꯨꯔꯨꯝꯖꯔꯤ꯫